ꯀꯔꯤ ꯚꯤꯗꯤꯑꯣꯅꯣ ꯍꯥꯏꯕꯁꯦ ꯃꯌꯥꯝ ꯑꯩ ꯁꯤꯗ ꯄꯣꯁꯁꯦ ꯎꯠꯆꯔꯝꯒꯦ ꯁꯤꯒꯤ ꯃꯇꯨꯡ ꯏꯟꯅ ꯑꯩ ꯋꯥꯐꯝ ꯈꯔ ꯊꯝꯖꯔꯛꯀꯦ ꯃꯌꯥꯝꯒꯤ ꯃꯐꯝꯗ ꯑꯁꯤꯁꯦ ꯃꯌꯥꯝ ꯑꯩꯅ ꯍꯥꯏꯅꯤꯡꯉꯤꯕꯁꯦ ꯁꯤꯒꯤ ꯃꯇꯥꯡꯗ ꯃꯅꯤꯄꯨꯔꯗ ꯈꯪꯗꯦ ꯀꯁꯥꯔꯗ ꯈꯪꯗꯦ ꯃꯐꯝ ꯈꯨꯗꯤꯡꯃꯛꯇ ꯃꯤꯖꯣꯔꯥꯝ ꯑꯗꯨꯒꯤ ꯁꯣꯅꯥꯏ ꯑꯃ ꯁꯤꯒ ꯂꯩꯔꯤꯕ ꯀꯁꯥꯔꯗ ꯂꯩꯔꯤꯕ ꯈꯨꯟ ꯈꯨꯗꯤꯡꯗ ꯃꯐꯝ ꯈꯨꯗꯤꯡꯗ ꯄꯨꯂꯤꯁꯅ ꯐꯥꯕꯒꯤ ꯂꯣꯏꯕ ꯅꯥꯏꯗꯦ ꯗ꯭ꯔꯒ ꯆꯥꯕ ꯗ꯭ꯔꯒ ꯌꯣꯟꯕ ꯁꯤꯒꯨꯝꯕꯁꯦ ꯐꯥꯕꯒꯤ ꯂꯣꯏꯕ ꯅꯥꯏꯗꯦ ꯃꯅꯤꯄꯨꯔꯗꯁꯨ ꯂꯣꯏꯕ ꯅꯥꯏꯗꯦ ꯁꯤ ꯐꯥꯕꯒꯤ ꯄꯨꯟꯕꯒꯤ ꯐꯨꯕꯒꯤ ꯍꯥꯏꯗꯤ ꯁꯤꯒꯨꯝꯕꯁꯤ ꯂꯣꯏꯕ ꯅꯥꯏꯗꯦꯀꯣ ꯑꯗꯨꯕꯨ ꯀꯃꯥꯏꯅ ꯃꯨꯊꯠꯇꯣꯏꯅꯣ ꯑꯁꯤ ꯃꯨꯊꯠꯄ ꯁꯨꯡꯉꯝ ꯉꯝꯃꯔꯣꯏꯕ ꯑꯁꯤ ꯃꯨꯊꯠꯄ ꯍꯥꯏꯕꯁꯦ ꯑꯁꯣꯝꯚꯣꯞꯅꯦꯕ ꯑꯁꯤ ꯃꯨꯊꯠꯄ ꯉꯝꯒꯅꯤ ꯍꯥꯏꯕꯁꯤꯗꯤ ꯊꯥꯖꯕ ꯂꯩꯔꯛꯇ꯭ꯔꯦ ꯑꯗꯨꯅ ꯑꯩꯈꯣꯏꯒꯤ ꯃꯩꯇꯩ ꯃꯆꯥꯁꯤꯡ ꯃꯩꯇꯩꯒꯤ ꯍꯥꯏꯗꯤ ꯑꯩꯈꯣꯏꯒꯤ ꯃꯩꯇꯩꯒꯤ ꯏꯕꯨꯡ ꯏꯄ꯭ꯋꯥ ꯀꯌꯥ ꯑꯃ ꯄꯨꯟꯁꯤ ꯂꯣꯏꯔꯦ ꯑꯗꯨꯒ ꯅꯨꯄꯥ ꯇꯇ ꯅꯠꯇꯗꯅ ꯅꯨꯄꯤꯗꯁꯨ ꯑꯆꯥꯕ ꯌꯥꯎꯔꯛꯏꯕ ꯑꯗꯣ ꯀꯔꯝꯕ ꯃꯍꯥꯎꯗ ꯀꯔꯝꯕ ꯃꯍꯥꯎ ꯃꯔꯦꯛ ꯌꯥꯎꯗꯅ ꯆꯥꯔꯤꯕꯅꯣ ꯑꯁꯤꯁꯦ ꯃꯌꯥꯝ ꯑꯁꯤꯁꯦ ꯆꯥꯁꯜ ꯑꯁꯤꯁꯦ ꯑꯩꯈꯣꯏꯒꯤ ꯗ꯭ꯔꯒꯁꯦ ꯀꯥꯞꯁꯜꯂꯒ ꯃꯣꯏꯅ ꯅꯨꯡꯉꯥꯏꯔꯤꯕ ꯃꯈꯣꯏꯅ ꯃꯣꯟꯗ꯭ꯔꯪ ꯁꯥꯟꯅꯔꯤꯕꯁꯤꯡꯁꯦ ꯑꯗꯣ ꯃꯥꯒꯤ ꯐꯦꯃꯤꯂꯤꯗ ꯇꯥꯔꯤꯕ ꯑꯋꯥꯕ ꯄꯨꯝꯅꯃꯛꯁꯦ ꯊꯦꯡꯅꯕ ꯃꯤ ꯈꯛꯇꯅ ꯈꯪꯒꯅꯤꯀꯣ ꯑꯁꯤꯒꯤ ꯑꯋꯥꯕ ꯐꯪꯉꯤꯕ ꯑꯁꯤꯒꯤ ꯃꯩꯁꯥꯁꯦ ꯐꯪꯉꯤꯕ ꯃꯥꯒꯤ ꯏꯃꯨꯡ ꯃꯅꯨꯡꯗꯒꯤ ꯃꯤꯑꯣꯏ ꯑꯃꯅ ꯆꯥꯕ ꯃꯇꯝꯗ ꯑꯗꯨꯒꯤ ꯏꯃꯨꯡ ꯃꯅꯨꯡꯗꯨꯅ ꯐꯪꯉꯤꯕ ꯆꯩꯅꯥꯗꯣ ꯑꯗꯨꯒꯤ ꯃꯤꯗꯨꯅꯇ ꯈꯪꯒꯅꯦꯕꯀꯣ ꯑꯗꯣ ꯁꯤꯒ ꯅꯨꯄꯤ ꯑꯉꯥꯡ ꯂꯩꯔꯕ ꯅꯨꯄꯥꯁꯤꯡꯁꯨ ꯆꯥꯔꯤꯑꯕ ꯑꯁꯤꯁꯦ ꯑꯗꯣ ꯃꯥꯒꯤ ꯅꯨꯄꯤ ꯑꯉꯥꯡꯗ ꯀꯔꯝꯕ ꯆꯩꯅꯥ ꯐꯥꯎꯔꯝꯒꯅꯤ ꯍꯥꯏꯕꯁꯦ ꯅꯨꯄꯥꯁꯤꯡꯗꯨꯅ ꯈꯪꯗꯦꯕ ꯑꯩꯅ ꯍꯥꯏꯅꯤꯡꯉꯤꯕꯗꯤ ꯑꯁꯤꯒꯤ ꯄꯣꯠꯁꯛꯁꯦ ꯃꯍꯨ ꯆꯦꯜꯂꯕ ꯄꯣꯠꯁꯛ ꯑꯁꯦ ꯃꯨꯠꯂꯔꯣꯏ ꯍꯥꯏꯕ ꯁꯤ ꯀꯃꯥꯏꯅ ꯃꯨꯠꯇꯣꯔꯤꯅꯣꯕ ꯃꯌꯥꯝ ꯐꯥꯕꯒꯤꯁꯨ ꯂꯣꯏꯕ ꯅꯥꯏꯗꯦ ꯑꯗꯨꯏꯁꯨ ꯃꯊꯛꯇ ꯆꯥꯁꯜꯂꯛꯄꯒꯤꯁꯨ ꯂꯣꯏꯕ ꯅꯥꯏꯗꯦ ꯑꯗꯣ ꯑꯩꯈꯣꯏ ꯃꯩꯇꯩ ꯑꯄꯪꯕ ꯈꯛꯇꯅꯅꯦꯕ ꯆꯥꯅꯔꯤꯁꯤꯡꯁꯦ ꯑꯇꯣꯞꯄ ꯖꯥꯇꯤꯁꯨ ꯆꯥꯔꯒꯁꯨ ꯑꯩꯈꯣꯏ ꯃꯩꯇꯩ ꯖꯥꯇꯤꯗꯅ ꯍꯦꯜꯂꯦꯕ ꯑꯩꯈꯣꯏꯒꯤ ꯃꯩꯇꯩ ꯏꯕꯨꯡ ꯅꯨꯄꯥꯅ ꯍꯦꯜꯂꯦꯕ ꯁꯤꯒꯨꯝꯕ ꯗ꯭ꯔꯒ ꯍꯥꯏꯕ ꯄꯣꯠꯁꯦ ꯆꯥꯔꯤꯕꯁꯦ ꯁꯤ ꯃꯩꯇꯩ ꯏꯕꯨꯡ ꯅꯨꯄꯥꯅ ꯍꯦꯜꯂꯦꯕ ꯆꯥꯔꯤꯕꯁꯦ ꯀꯣ ꯑꯇꯣꯞꯄ ꯖꯥꯇꯤ ꯑꯇꯣꯞꯄ ꯐꯨꯔꯨꯞꯅ ꯑꯁꯤ ꯌꯣꯜꯂꯒ ꯃꯤꯒꯤ ꯃꯄꯨꯟꯁꯤꯁꯨ ꯃꯥꯡꯍꯟꯕ ꯄꯩꯁꯥꯁꯨ ꯇꯥꯟꯕ ꯄꯩꯁꯥꯁꯨ ꯄꯥꯏꯍꯧꯕ ꯌꯨꯝ ꯀꯩꯁꯨ ꯐꯖꯅ ꯁꯥꯕ ꯑꯗꯨꯒꯤ ꯃꯊꯛꯇꯅ ꯑꯩꯈꯣꯏ ꯃꯩꯇꯩꯅ ꯑꯄꯪꯕꯅꯤꯅ ꯑꯄꯪ ꯊꯧꯅꯥꯒꯤ ꯊꯕꯛꯅꯤꯅ ꯄꯩꯁా ꯂꯨꯄꯥꯁꯦ ꯀꯃꯥꯏꯅ ꯇꯤꯡꯍꯟꯁꯤꯒꯦ ꯀꯃꯥꯏꯅ ꯇꯧꯔꯒ ꯀꯩꯅꯣ ꯇꯧ ꯍꯥꯏꯗꯤ ꯃꯤꯉꯣꯟꯗ ꯆꯥꯎꯈꯠꯍꯟꯁꯤꯒꯦ ꯑꯇꯣꯞꯄ ꯐꯨꯔꯨꯞꯁꯦ ꯁꯤꯡꯍꯟꯁꯤꯒꯦ ꯑꯇꯣꯞꯄ ꯐꯨꯔꯨꯞꯇ ꯆꯥꯎꯈꯠꯍꯟꯁꯤꯒꯦ ꯑꯇꯣꯞꯄ ꯐꯨꯔꯨꯞꯁꯦ ꯀꯃꯥꯏꯅ ꯏꯅꯥꯛ ꯈꯨꯜꯍꯟꯁꯤꯒꯦ ꯍꯥꯏꯕꯁꯦ ꯑꯩꯈꯣꯏ ꯃꯩꯇꯩꯒꯤ ꯀꯣꯛꯁꯤꯗ ꯂꯩꯔꯦꯕ ꯑꯗꯣ ꯑꯁꯤꯡꯕ ꯃꯤꯗꯣ ꯑꯣꯏꯔꯝꯕ ꯇꯥꯔꯒꯗꯤ ꯃꯈꯣꯏꯗꯨꯃꯥꯏꯅ ꯍꯥꯏꯗꯤ ꯑꯗꯨꯒꯨꯝꯕ ꯀꯔꯕꯥꯔꯗꯣ ꯃꯤ ꯃꯄꯨꯟꯁꯤ ꯃꯥꯡꯁꯅꯨ ꯑꯩꯈꯣꯏ ꯏꯪꯍꯧꯔ ꯂꯣꯏꯔꯦ ꯑꯩꯈꯣꯏ ꯄꯩꯁꯥ ꯄꯥꯏꯍꯧꯔ ꯂꯣꯏꯔꯦ ꯑꯩꯈꯣই ꯏꯅꯥꯛ ꯈꯨꯜꯍꯧꯔ ꯂꯣꯏꯔꯦ ꯍꯥꯏꯅ ꯈꯜꯂꯛꯀꯗꯣꯏꯅꯦꯕꯀꯣ ꯑꯗꯣ ꯑꯩꯈꯣꯏ ꯃꯩꯇꯩꯒꯤ ꯑꯄꯪ ꯊꯧꯅꯥꯒꯤ ꯊꯕꯛꯅꯤꯅ ꯃꯤ ꯄꯥꯏꯖꯒꯦꯁꯅꯨ ꯑꯩꯈꯣꯏ ꯅꯨꯡꯉꯥꯏꯍꯧꯔ ꯂꯣꯏꯔꯦ ꯅꯨꯡꯉꯥꯏꯗꯣ ꯀꯔꯤꯗ ꯅꯨꯡꯉꯥꯏꯅꯣꯗꯣ ꯑꯗꯨ ꯆꯥꯁꯜꯂꯒ ꯀꯔꯤꯗ ꯅꯨꯡꯉꯥꯏꯅꯣ ꯃꯥꯒꯤ ꯐꯦꯃꯤꯂꯤꯗ ꯇꯦꯟꯁꯟ ꯄꯤꯕ ꯃꯥꯒꯤ ꯐꯦꯃꯤꯂꯤꯗ ꯑꯋꯥꯕ ꯄꯤꯕ ꯑꯗꯨ ꯈꯛꯇꯅꯤ ꯃꯣꯏꯅ ꯅꯨꯡꯉꯥꯏꯔꯤꯁꯦ ꯑꯗꯨ ꯈꯛ ꯄꯤꯔꯒ ꯃꯈꯣꯏꯒꯤ ꯉꯥꯏꯍꯥꯛꯀꯤ ꯍꯥꯏꯗꯤ ꯃꯤꯅꯤꯠ 15 ꯄꯨꯡꯈꯥꯏ ꯑꯃꯒꯤ ꯅꯨꯡꯉꯥꯏꯕꯒꯤꯗꯃꯛꯇ ꯃꯥꯒꯤ ꯏꯃꯨꯡ ꯃꯅꯨꯡ ꯃꯥꯒꯤ ꯐꯦꯃꯤꯂꯤꯗ ꯑꯋꯥꯕ ꯆꯩꯅꯥꯈꯣꯟꯗꯣ ꯄꯤꯔꯤꯕꯅꯦꯕ ꯑꯗꯣ ꯅꯪꯒꯤ ꯏꯃꯨꯡ ꯃꯅꯨꯡꯗꯁꯨ ꯃꯌꯥꯝ ꯑꯃ ꯁꯤꯒꯨꯝꯕ ꯆꯥꯕꯁꯦ ꯂꯩꯔꯝꯕ ꯌꯥꯏꯀꯣ ꯃꯌꯥꯝ ꯀꯣ ꯃꯁꯤꯒꯤ ꯂꯥꯟꯊꯦꯡꯕꯁꯦ ꯑꯁꯤꯒꯨꯝꯕ ꯆꯥꯕ ꯂꯩꯕ ꯏꯃꯨꯡ ꯃꯅꯨꯡ ꯍꯥꯏꯕꯁꯦ ꯃꯌꯥꯝ ꯂꯩꯅꯔꯤꯕꯅꯤ ꯃꯌꯥꯝ ꯂꯩꯔꯤꯀꯣ ꯃꯌꯥꯝ ꯀꯣ ꯑꯗꯨꯕꯨ ꯃꯥꯒꯤ ꯃꯄꯨꯔꯣꯏꯕꯅ ꯆꯥꯕ ꯊꯛꯄ ꯁꯤꯒꯨꯝꯕ ꯐꯠꯇꯕ ꯃꯌꯥꯛ ꯀꯜꯂꯕ ꯅꯤꯁꯥ ꯁꯤꯖꯤꯟꯅꯔꯛꯄꯁꯦ ꯃꯥꯒꯤ ꯂꯣꯏꯅꯕꯤ ꯃꯥꯒꯤ ꯅꯨꯄꯤ ꯑꯣꯏꯔꯤꯕꯁꯤꯡꯅꯅꯦ ꯀꯌꯥꯒꯤ ꯁꯥꯊꯤ ꯆꯥꯛꯅ ꯍꯤꯡꯉꯝꯒꯅꯤ ꯍꯥꯏꯕꯁꯦ ꯇꯝꯕ ꯉꯝꯗꯦ ꯍꯥꯏꯗꯤ ꯍꯥꯏꯕ ꯉꯝꯗꯦꯀꯣ ꯃꯌꯥꯝ ꯀꯣ ꯑꯗꯨꯒ ꯍꯦꯟ ꯑꯆꯥꯛꯄꯗꯤ ꯂꯩꯔꯝꯃꯔꯣꯏ ꯑꯗꯣ ꯃꯈꯥ ꯇꯥꯕ ꯋꯥꯔꯤꯁꯤꯅ ꯀꯔꯤ ꯋꯥꯔꯤꯅꯣ ꯍꯥꯏꯕꯁꯦ ꯃꯌꯥꯝ ꯑꯩꯒꯤ ꯋꯥꯔꯤ ꯑꯣꯏꯅ ꯃꯌꯥꯝ ꯃꯐꯝꯗ ꯁꯤꯌꯥꯔ ꯇꯧꯖꯔꯝꯒꯦꯀꯣ ꯑꯩꯁꯦ ꯑꯁꯨꯝꯅ ꯇꯧꯕꯅꯤ ꯑꯩꯒꯤ ꯐꯦꯃꯤꯂꯤ ꯂꯣꯏꯅ ꯂꯩꯔꯤꯀꯣ ꯑꯩꯒꯤ ꯏꯕꯨꯡ 2 ꯂꯩꯔꯤ ꯏꯅꯥꯎ ꯂꯩꯔꯤ ꯄꯨꯝꯅꯃꯛ ꯂꯩꯔꯤ ꯑꯩ ꯄꯨꯄꯥꯡ ꯁꯨꯅ ꯂꯩꯔꯤꯀꯣ ꯑꯗꯣ ꯑꯩꯒꯤ ꯅꯨꯄꯥ ꯃꯌꯨꯝꯗ ꯑꯩꯅ ꯋꯥꯖꯔꯕꯁꯨ ꯑꯩꯅ ꯈꯝ ꯊꯦꯡꯅ ꯋꯥꯕꯗꯤ ꯅꯠꯇꯦ ꯃꯌꯥꯝꯒ ꯃꯥꯟꯅꯅ ꯆꯠꯄ ꯉꯝꯃꯤ ꯑꯗꯨꯕꯨ ꯃꯇꯥꯡ ꯑꯁꯤꯗ ꯑꯩꯅ ꯑꯇꯥꯡꯕ ꯄꯣꯠ ꯑꯃ ꯁꯤꯖꯤꯟꯅꯔꯛꯄ ꯃꯇꯝꯗ ꯀꯔꯤ ꯍꯥꯏꯒꯦ ꯍꯥꯏꯕꯗ ꯅꯪꯕꯨ ꯅꯨꯄꯥ ꯀꯣꯏꯔꯕ ꯑꯩ ꯑꯁꯤ ꯋꯥꯍꯪꯁꯤꯗ ꯀꯔꯝꯕ ꯑꯟꯁꯔ ꯄꯤꯁꯤꯒꯦ ꯃꯌꯥꯝ ꯅꯠꯇꯦ ꯐꯖꯕ ꯁꯦꯠꯄ ꯌꯥꯗꯕ ꯍꯥꯏꯗꯤ ꯂꯥꯏꯔꯕ ꯃꯤꯅ ꯂꯩꯖꯗꯕ ꯃꯤꯅ ꯐꯖꯕ ꯁꯦꯠꯄ ꯌꯥꯗꯕ꯭ꯔꯣ ꯑꯇꯥꯡꯕ ꯄꯣꯠꯁꯛ ꯁꯤꯖꯤꯟꯅꯕ ꯌꯥꯗꯕ꯭ꯔꯣ ꯏꯁꯥꯗ ꯍꯥꯏꯗꯤ ꯂꯣꯁꯟ ꯑꯃ ꯇꯩꯕ ꯃꯇꯝꯗ ꯂꯣꯁꯟꯗꯨꯒꯤ ꯃꯃꯜ 100 ꯇꯥꯔꯕꯁꯨ 900 ꯇꯥꯔꯕꯁꯨ ꯅꯨꯄꯥ ꯀꯣꯏꯅꯔꯒ ꯅꯨꯄꯥꯗꯒꯤ ꯁꯦꯜ ꯂꯧꯔꯒ ꯂꯩꯕꯅꯦꯅ ꯈꯜꯂꯤꯁꯤꯕꯨ ꯅꯠꯇꯦ ꯀꯔꯝꯕ ꯀꯣꯛꯅꯣ ꯁꯤꯅꯦꯕ ꯁꯥꯊꯤꯅ ꯆꯥꯎꯈꯠꯇꯕ ꯃꯤꯅꯦꯕ ꯃꯤꯔꯛ ꯇꯤꯟꯗꯕ ꯃꯤꯒ ꯇꯤꯟꯅꯕ ꯍꯩꯇꯕ ꯃꯤꯔꯛ ꯇꯤꯟꯗꯕ
ꯑꯁꯤꯒꯨꯝꯕ ꯃꯤꯑꯣꯏꯁꯤꯡꯁꯤꯗꯅꯦꯕ ꯑꯁꯤꯒꯨꯝꯕ ꯆꯥꯎꯈꯠꯇꯕ ꯋꯥꯈꯜ ꯈꯜꯂꯤꯕꯁꯦ ꯑꯁꯤꯒꯨꯝꯕ ꯋꯥꯍꯩ ꯁꯤꯖꯤꯟꯅꯔꯛꯏꯕꯁꯦ ꯃꯤꯒꯤ ꯀꯩꯁꯨꯝ ꯇꯧꯖꯗ꯭ꯔꯕ ꯅꯨꯄꯤ ꯑꯃꯅ ꯃꯥꯁꯦ ꯄꯣꯠꯁꯛ ꯑꯃ ꯃꯥꯒꯤ ꯃꯥꯏꯊꯣꯡꯗ ꯃꯥꯒꯤ ꯏꯃꯥꯏꯗ ꯁꯤꯖꯤꯟꯅꯕ ꯀ꯭ꯔꯤꯝ ꯈꯤꯇꯪ ꯇꯥꯡꯕꯗ ꯏꯁꯥꯗ ꯍꯛꯆꯥꯡꯗ ꯁꯤꯖꯤꯟꯅꯕ ꯀ꯭ꯔꯤꯝ ꯈꯤꯇꯪ ꯇꯥꯡꯕꯗ ꯅꯨꯄꯥ ꯀꯣꯏꯔꯒ ꯂꯩꯔꯤꯔꯥ ꯍꯥꯏꯔꯤꯕ ꯋꯥꯍꯩꯗꯣ ꯑꯗꯨ ꯌꯥꯝ ꯍꯦꯟꯖꯟꯕ ꯋꯥꯍꯩꯅꯦꯕꯀꯣ ꯑꯗꯨꯅ ꯑꯁꯤꯒꯨꯝꯕꯁꯦ ꯁꯤꯒꯨꯝꯕ ꯍꯥꯏꯔꯛꯏꯕ ꯃꯤꯁꯛꯁꯤꯡꯁꯦ 마기 kokto thi halabani thi halaba kok aduna thi halaba kot amadi thi hanjallaba kok neba ko sing kok se mai kokto thi halaba kok neba aduna chaukhattaba wahai chaukhattaba wahang hangba sing sai yengundaba ma to phije phajaba sekrene ina phajaba ingrene mai da tang tang ko season ne kokta thawba se tang tang season ne kainaga ma se nupa koiramani adu toramani ada toramani ade sigum se jengamdaba mi tana haibane jengamdaba ko adubu mi ki lichatta mi ki sajatta khudom bi thindana okada wangang bagi hak right noi de pide aise nangna noina karamba matamda aise nupa koiba thengna khigeba noina nupa koiraga leirira tawira hayi aise karamba matamda nupa una khi kana ta khigeba karamba matamda aise nupa wari sana khige ta khigeba munna tasalo ai ngang se munna tasalo na ko pa singgo tasalo ai isa se lambe ne chatpa matamda ne khambra nupa na hada kauro wari sana ga da nupi do ainate duishu mathakta ai na jahamda chatlabasu jahamda lamlapna chatlabasu lam amada aina haidi thabak thoromam chatpa matamda aina gari amta tongasu ko nupa na haga thangana tongde adumai chatpa nupi ne aise sengna aigi nupagi khaktagi ai leizeribani ko aduga shigei na koina khudum bi thillaga wangang bai darkar ta de ai khuji atang ma sininge sini li ka tang ma sininge sini mai sida atang ma tin taininge tin taini haksang da body lotion se nising tagera changa tagera ani tagera ai taining ba taini mado aigi ngambagi thapti mutungina ai tokjabani aduga aina illiba phiron charon sisu aina ngam thakta leibani aina litliba puri chune atang ma litninga litni ahong ma litninga litkani asige noigi na thauta deba nakoina ka shule taba aduga mase du shet kre mase du tai re mase pasha asuk taba pochai season na gare nupa koi ri jalo kadai digi nupa no du ni dani nate phajaba set kre na koi de hen kre nam na ri da banu to phajaba set le phajaba tai kre phajana ba dau kre adagi palar sang da mina palar ka sat chang thoda di kari haini nupa koi ne tawi mi nate noigi koksin do chana lawai dai do kai na ba lawai ri wakhal khali do kari na ba naram chaching do lawai wangang sang ngang do lawai hani da na video khuding e di hai bane lam na lawai tak ba nate na khoi gi wakhal lon na lawai ne tak ba ne ba aduna mathang da ai gi video jengbiri ba namak pu aina nusijai adki matik na khoi gi thauzal da ngasi ai mai pak ngami bani adubu marak asida chawkhataba mioi khara jauri bado aduguma wangang sangang do ngangbi ganu ai anakpa mari sudungai nataba sudungai singuma wahai se jam season na rei matam leiringe da dui wahai season na ba to u angang ahal leite khupak chani khumra nattaba migi kashum tawjadraba senglaba migi lichat amda aduk tukachaba wahai season na doi do chai jabham neba sinimyam aduna matunda hanna haidi kok tuga tara khalla kanda ningmoda dui wahai sing season na gadaban hangidana ana masigi di video se sai sum sanjara